ꯊꯧꯕꯥꯜ ꯗꯤꯁꯇ꯭ꯔꯤꯛꯀꯤ ꯋꯥꯡꯖꯤꯡ ꯇꯦꯟꯊꯥ ACꯒꯤ ꯃꯅꯨꯡ ꯆꯟꯅ ꯂꯩꯕ ꯀꯥꯏꯔꯦꯝꯕꯤꯈꯣꯛ ꯑꯋꯥꯡ ꯂꯩꯀꯥꯏꯗ ꯂꯩꯕ ꯂꯝꯖꯤꯡ ꯃꯩꯔꯥ ꯚꯤꯂꯦꯖ ꯂꯦꯚꯦꯜ ꯐꯦꯗꯔꯦꯁꯟꯒꯤ ꯆꯍꯤꯒꯤ ꯑꯣꯏꯕ ꯖꯦꯅꯔꯦꯜ ꯕꯣꯗꯤ ꯃꯤꯇꯤꯡ ꯄꯥꯡꯊꯣꯛꯈ꯭ꯔꯦ꯫ ꯔꯨꯔꯦꯜ ꯗꯤꯕꯂꯞꯃꯦꯟ ꯑꯦꯟ ꯄꯟꯆꯥꯌꯇꯤ ꯔꯥꯖꯀꯤ ꯃꯈꯥꯗ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟ ꯊꯧꯕꯥꯜ ꯕ꯭ꯂꯣꯛꯅ ꯄ꯭ꯔꯃꯣꯠ ꯇꯧꯗꯨꯅ ꯄꯥꯡꯊꯣꯛꯈꯤꯕ ꯊꯧꯔꯝ ꯑꯁꯤꯒꯤ ꯀꯤꯅꯣꯠ ꯄꯤꯔꯗꯨꯅ VLF ꯑꯁꯤꯒꯤ ꯃꯥꯁꯇꯔ ꯕꯨꯛ ꯀꯤꯄꯔꯁꯨ ꯑꯣꯏꯔꯤꯕ ꯊꯥꯡꯖꯝ ꯔꯣꯖꯤꯇꯥ ꯗꯦꯕꯤꯅ ꯐꯣꯡꯗꯣꯛꯈꯤꯕꯗ, ꯆꯍꯤ ꯈꯨꯗꯤꯡꯒꯤ ꯄꯥꯡꯊꯣꯛꯀꯗꯕ ꯖꯦꯅꯔꯦꯜ ꯕꯣꯗꯤ ꯃꯤꯇꯤꯡ ꯑꯁꯤ ꯀꯣꯔꯣꯅꯥ ꯑꯃꯗꯤ ꯂꯩꯕꯥꯛ ꯏꯔꯥꯡꯅ ꯃꯔꯝ ꯑꯣꯏꯔꯒ ꯃꯇꯝ ꯀꯨꯏꯅ ꯄꯥꯡꯊꯣꯛꯄ ꯉꯝꯗꯅ ꯂꯥꯛꯂꯕꯁꯨ, ꯀꯥꯏꯔꯦꯝꯕꯤꯈꯣꯛ VLFꯀꯤ ꯑꯣꯏꯅꯗꯤ ꯊꯕꯛꯇꯤ ꯃꯄꯨꯡ ꯐꯥꯅ ꯃꯦꯝꯕꯔꯁꯤꯡꯅꯁꯨ ꯊꯋꯥꯏ ꯌꯥꯎꯅ ꯇꯧꯔꯛꯄꯅ ꯉꯁꯤ ꯐꯥꯎꯕ ꯃꯤꯐꯝ ꯑꯁꯤꯕꯨꯁꯨ ꯄꯥꯡꯊꯣꯛꯄ ꯉꯝꯂꯤꯕꯅꯤ ꯍꯥꯏꯈꯤ꯫ ꯁꯦꯜꯐ ꯍꯦꯜꯞ ꯒ꯭ꯔꯨꯞ ꯑꯁꯤꯗ ꯌꯥꯎꯕꯤꯔꯤꯕ ꯃꯦꯝꯕꯔꯁꯤꯡꯅ ꯃꯇꯝ ꯃꯇꯝꯒꯤ ꯑꯣꯏꯔꯤꯕ ꯊꯕꯛꯁꯤꯡ ꯃꯄꯨꯡ ꯐꯥꯅ ꯃꯥꯏ ꯄꯥꯛꯅꯕ ꯍꯣꯠꯅꯕꯗ ꯇꯉꯥꯏ ꯐꯗꯦ ꯍꯥꯏꯈꯤꯕꯒ ꯂꯣꯏꯅꯅ VLF ꯑꯁꯤꯒꯤ ꯂꯥꯛꯈꯤꯕ ꯑꯃꯗꯤ ꯆꯠꯈꯤꯕ ꯀꯌꯥꯁꯨ ꯃꯦꯝꯕꯔꯁꯤꯡꯗ ꯃꯔꯤꯛ ꯆꯨꯝꯅ ꯊꯝꯈꯤ꯫ ꯊꯧꯔꯝ ꯑꯁꯤꯒ ꯃꯔꯤ ꯂꯩꯅꯅ ꯁꯣꯁꯤꯌꯦꯜ ꯋꯥꯔꯀꯔ KSH Priyo ꯁꯤꯡꯍꯅ VLFꯅ ꯇꯧꯔꯤꯕ ꯊꯕꯛ ꯊꯧꯔꯝ ꯀꯌꯥ ꯑꯁꯤꯅ ꯁꯃꯥꯖ ꯑꯁꯤꯗ ꯂꯩꯔꯤꯕ ꯅꯨꯄꯤꯁꯤꯡꯗ ꯁꯛꯇꯤ ꯍꯥꯞꯄꯗ ꯆꯥꯎꯅ ꯊꯧꯗꯥꯡ ꯂꯧꯕ ꯉꯝꯂꯒꯅꯤ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯥꯏꯈꯤꯕꯗ, ꯉꯁꯤ VLFꯀꯤ ꯊꯕꯛ ꯀꯌꯥꯁꯤꯅ ꯃꯅꯤꯄꯨꯔ ꯅꯨꯄꯤ ꯑꯣꯏꯕꯤꯁꯤꯡꯒꯤ ꯁꯦꯟꯃꯤꯠꯂꯣꯟ ꯑꯃꯗꯤ ꯃꯤꯔꯛ ꯊꯣꯛꯅ ꯍꯤꯡꯕꯒꯤ ꯆꯥꯎꯅ ꯃꯇꯦꯡ ꯂꯧꯗꯨꯅ ꯂꯥꯛꯂꯤ ꯍꯥꯏꯈꯤ꯫ ꯑꯁꯤꯒꯨꯝꯂꯕ ꯐꯖꯔꯕ ꯄꯣꯂꯤꯁꯤ ꯄ꯭ꯔꯣꯒ꯭ꯔꯥꯝ ꯃꯌꯥꯝꯁꯤ ꯑꯩꯈꯣꯏꯅ ꯅꯤꯡꯊꯤꯖꯅ ꯂꯤꯡꯖꯦꯜ ꯃꯥꯟꯅꯅ ꯊꯕꯛ ꯇꯧꯕꯒꯤ ꯋꯥꯈꯜ ꯂꯩꯇ꯭ꯔꯕꯗꯤ ꯑꯔꯦꯝꯕ ꯇꯥꯒꯗꯧꯔꯤꯕꯅꯤ ꯍꯥꯏꯈꯤ꯫ ꯑꯁꯨꯝꯅ ꯃꯤꯌꯥꯝ ꯄꯨꯜꯂꯒ ꯊꯕꯛ ꯇꯧꯃꯤꯟꯅꯕꯒꯤ ꯋꯥꯈꯜ ꯑꯁꯤꯅꯁꯨ ꯅꯨꯄꯤ ꯑꯣꯏꯕꯤꯁꯤꯡꯒꯤ ꯊꯧꯅꯥ ꯂꯤꯡꯖꯦꯜ ꯃꯄꯨꯡ ꯐꯥꯍꯟꯕꯇ ꯅꯠꯇꯅ ꯁꯃꯥꯖꯗ ꯑꯑꯣꯟꯕ ꯑꯃ ꯄꯨꯔꯛꯄꯗ ꯑꯁꯤꯒꯨꯝꯂꯕ VLFꯀꯤ ꯊꯕꯛꯅ ꯌꯥꯝꯅ ꯆꯥꯎꯅ ꯃꯇꯦꯡ ꯄꯥꯡꯂꯤꯕꯅꯤ ꯍꯥꯏꯅ ꯃꯍꯥꯛꯅ ꯃꯈꯥ ꯇꯥꯈꯤ꯫ ꯉꯁꯤꯒꯤ ꯃꯤꯐꯝ ꯑꯗꯨꯗ ꯋꯥꯡꯕꯜ GPꯒꯤ ꯋꯥꯔꯗ ꯃꯦꯝꯕꯔ ꯂꯥꯏꯁ꯭ꯔꯝ ꯍꯦꯃꯟꯇ ꯑꯃꯗꯤ ꯂꯝꯖꯤꯡ ꯃꯩꯔꯥ VLFꯀꯤ ꯄ꯭ꯔꯁꯤꯗꯦꯟꯠ ꯍꯩꯅꯤꯡꯁꯨꯕꯝ ꯅꯥꯎꯕꯤ ꯑꯃꯗꯤ VLF ꯑꯁꯤꯒꯤ ꯃꯈꯥꯗ ꯂꯩꯔꯤꯕ ꯁꯦꯜꯐ ꯍꯦꯜꯞ ꯒ꯭ꯔꯨꯞ ꯇꯔꯦꯠꯀꯤ ꯃꯦꯝꯕꯔꯁꯤꯡ ꯀꯌꯥꯁꯨ ꯁꯔꯨꯛ ꯌꯥꯈꯤ꯫ ꯍꯥꯏꯔꯤꯕ ꯑꯩꯈꯣꯏꯒꯤ ꯚꯤꯂꯦꯖ ꯂꯦꯚꯦꯜ ꯐꯦꯗꯔꯦꯁꯟꯁꯦ ꯀꯔꯤꯒꯤꯗꯃꯛ ꯁꯦꯝꯃꯤꯅꯣ ꯍꯥꯏꯕꯗꯣ ꯑꯩꯈꯣꯏ ꯐꯖꯅ ꯒ꯭ꯌꯥꯟ ꯇꯥꯃꯤꯟꯅꯕ ꯑꯃ ꯆꯪꯉꯤ꯫ ꯃꯔꯝꯗꯤ ꯑꯩꯈꯣꯏꯅ ꯁꯨꯃꯥꯏꯅ ꯇꯧꯔꯒ ꯒ꯭ꯔꯨꯞ ꯒ꯭ꯔꯨꯞ ꯅꯨꯄꯤꯁꯤꯡꯒꯤ ꯑꯣꯏꯕ ꯁꯦꯝꯃꯤꯕꯁꯤ ꯇꯁꯦꯡꯅ ꯅꯨꯄꯤꯁꯤꯡꯗ ꯏꯝꯄꯥꯋꯔꯃꯦꯟ, ꯑꯩꯈꯣꯏꯗ ꯅꯨꯄꯤꯁꯤꯡꯗ ꯁꯛꯇꯤ ꯄꯤꯕ, ꯑꯗꯒꯤ ꯃꯈꯣꯏꯗ ꯏꯀꯣꯅꯣꯃꯤꯀꯦꯂꯤ ꯃꯣꯏ ꯑꯩꯈꯣꯏꯒꯤ ꯒ꯭ꯔꯣꯠ ꯇꯧꯔꯛꯅꯕ, ꯑꯗꯒꯤ ꯀꯦꯄꯥꯁꯤꯇꯤ ꯕꯤꯜꯗꯤꯡ, ꯑꯩꯈꯣꯏ ꯅꯨꯄꯤꯁꯤꯡꯗꯁꯨ ꯑꯩꯈꯣꯏꯒꯤ ꯃꯤꯔꯛ ꯊꯣꯛꯄ ꯉꯝꯅꯕ, ꯑꯗꯒꯤ ꯉꯁꯥꯏꯒꯤ ꯃꯥꯒꯤ ꯄꯔꯁꯣꯅꯦꯂꯤꯇꯤꯁꯦ ꯁꯤ ꯗꯤꯕꯂꯞ ꯇꯧꯅꯕ ꯑꯃꯁꯨ ꯃꯆꯥꯛ ꯑꯣꯏꯌꯦꯕ꯫ ꯑꯗꯒꯤ ꯑꯃꯨꯛ ꯑꯩꯈꯣꯏꯒꯤ ꯂꯥꯏꯚꯂꯤꯍꯨꯗꯀꯤ, ꯑꯩꯈꯣꯏꯒꯤ ꯍꯤꯡꯕꯗ ꯆꯪꯕ, ꯑꯩꯈꯣꯏꯒꯤ ꯅꯣꯡꯃꯒꯤ ꯑꯩꯈꯣꯏꯒꯤ ꯆꯪꯗ ꯌꯥꯗ꯭ꯔꯕ, ꯀꯃꯥꯏꯅ ꯇꯧꯔꯒ ꯑꯩꯈꯣꯏꯒꯤ ꯏꯀꯣꯅꯣꯃꯤꯀꯦꯜꯂꯤ ꯑꯩꯈꯣꯏ ꯀꯃꯥꯏꯅ ꯆꯥꯎꯈꯠꯍꯟꯒꯗꯒꯦ, ꯑꯗꯒꯤ ꯑꯩꯈꯣꯏꯒꯤ ꯁ꯭ꯇꯦꯟꯗꯔꯗ ꯑꯣꯐ ꯂꯤꯕꯤꯡꯁꯦ ꯀꯃꯥꯏꯅ ꯇꯧꯔꯒ ꯍꯦꯟꯅ ꯋꯥꯡꯈꯠꯍꯜꯂꯛꯀꯗꯒꯦ ꯍꯥꯏꯕꯅꯆꯤꯡꯕ ꯁꯤꯒꯤ ꯌꯥꯝꯅ ꯀꯥꯟꯅꯕ ꯑꯃ ꯑꯣꯏꯌꯦꯕ꯫